ꯃꯉꯥꯅꯦꯕ꯫ ꯏꯁꯂꯥꯝꯒꯤ ꯌꯨꯝꯕꯤ ꯃꯉꯥ ꯑꯁꯤꯒꯤ ꯃꯅꯨꯡꯗꯒꯤ ꯀꯂꯤꯃꯥꯒꯤ ꯃꯇꯨꯡꯗ ꯅꯃꯥꯖꯅꯤ꯫ ꯍꯥꯏꯔꯤꯕ ꯅꯃꯥꯖ ꯑꯁꯤꯗ ꯀꯔꯤꯒꯨꯝꯕ ꯑꯩꯈꯣꯏꯅ ꯗꯨꯅꯤꯌꯥꯗ ꯂꯩꯔꯤꯉꯩ ꯃꯇꯝꯗ ꯑꯩꯒꯤ ꯅꯃꯥꯖ ꯑꯁꯤꯅ ꯆꯨꯝꯈ꯭ꯔꯦ, ꯑꯗꯨ ꯑꯣꯏꯕ ꯇꯥꯔꯕꯗꯤ ꯑꯩꯒꯤ ꯇꯨꯡꯗ ꯂꯥꯛꯀꯗꯧꯔꯤꯕ ꯑꯃꯥꯜ ꯈꯨꯗꯤꯡꯃꯛ ꯂꯣꯏꯅ ꯆꯨꯝꯒꯅꯦꯕ꯫ ꯑꯩꯒꯤ ꯅꯃꯥꯖ ꯑꯁꯤꯗ ꯀꯔꯤꯒꯨꯝꯕ ꯑꯩꯅ ꯃꯥꯏꯊꯤꯔꯦ, ꯇꯨꯡꯗ ꯂꯥꯛꯀꯗꯧꯔꯤꯕ ꯑꯩꯒꯤ ꯑꯃꯥꯜ ꯈꯨꯗꯤꯡꯃꯛ ꯂꯣꯏꯅ ꯑꯩꯒꯤ ꯃꯥꯏꯊꯤꯕ ꯑꯣꯏꯒꯅꯦꯕ꯫ ꯅꯃꯥꯖ ꯁꯣꯟꯗꯕ ꯃꯤꯁꯛ ꯑꯃꯒꯤ ꯃꯊꯛꯇ ꯑꯜꯂꯥꯍ ꯇꯥꯂꯥꯅ ꯀꯔꯤ ꯀꯔꯤꯅꯣ ꯑꯖꯥꯕ ꯄꯤꯒꯗꯧꯔꯤꯁꯤ? ꯑꯜꯂꯥꯍ ꯔꯕꯨꯜ ꯑꯥꯂꯃꯤꯟꯅ ꯕꯦꯅꯃꯥꯖꯤꯒꯤ ꯃꯊꯛꯇ, ꯅꯃꯥꯖ ꯁꯣꯟꯗꯕ ꯃꯤꯁꯛ ꯑꯗꯨꯒꯤ ꯃꯊꯛꯇ ꯑꯜꯂꯥꯍ ꯔꯕꯨꯜ ꯑꯥꯂꯃꯤꯟꯅ ꯀꯔꯝ ꯀꯔꯝꯕ ꯑꯖꯥꯕꯅꯣ ꯄꯤꯅꯕꯤꯒꯗꯧꯔꯤꯁꯤ? ꯖꯍꯟꯅꯝꯒꯤ ꯀꯣꯝꯁꯤꯡꯒꯤ ꯃꯅꯨꯡꯗꯒꯤ ꯀꯣꯝ ꯑꯃ ꯂꯩ꯫ ꯍꯥꯏꯔꯤꯕ ꯀꯣꯝ ꯑꯗꯨꯒꯤ ꯃꯃꯤꯡꯗꯤ ꯋꯥꯏꯜ ꯀꯧꯏ꯫ ꯖꯍꯟꯅꯝ ꯃꯁꯥꯃꯛꯅ ꯍꯥꯏꯖꯩ ꯀꯔꯤꯅ, "ꯑꯩꯉꯣꯟꯗ, ꯑꯩꯒꯤ ꯏꯊꯛꯇ ꯀꯅꯥꯒꯨꯝꯕ ꯑꯃ ꯐꯥꯎꯕ ꯇꯥꯔꯛꯀꯅꯨ꯫" ꯑꯜꯂꯥꯍ ꯔꯕꯨꯜ ꯑꯥꯂꯃꯤꯟꯗ ꯁꯤꯐꯥꯔꯤꯁ ꯇꯧꯖꯩ꯫ ꯑꯜꯂꯥꯍ ꯔꯕꯨꯜ ꯑꯥꯂꯃꯤꯟꯗ ꯍꯥꯏꯖꯩ, "ꯌꯥ ꯑꯜꯂꯥꯍ, ꯑꯩꯒꯤ ꯏꯊꯛꯇ ꯀꯅꯥꯁꯨ ꯊꯥꯕꯤꯔꯛꯀꯅꯨ, ꯀꯅꯥꯁꯨ ꯇꯥꯍꯜꯂꯛꯀꯅꯨ꯫" ꯖꯍꯟꯅꯝ ꯃꯁꯥꯃꯛꯅ ꯑꯜꯂꯥꯍꯗ ꯍꯥꯏꯖꯔꯤꯕꯅꯦꯕ꯫ ꯁꯤꯗꯒꯤ ꯈꯟꯊꯕ ꯉꯝꯃꯦ ꯀꯔꯤ? ꯍꯥꯏꯔꯤꯕ ꯋꯥꯏꯜ ꯍꯥꯏꯔꯤꯕ ꯃꯐꯝ ꯑꯁꯦ ꯀꯌꯥꯒꯤ ꯃꯇꯤꯛ ꯁꯥꯊꯤꯕ ꯃꯐꯝ ꯑꯣꯏꯔꯝꯒꯅꯤ ꯍꯥꯏꯕꯁꯤ꯫ ꯅꯣꯡꯃ ꯍꯖꯔꯠ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥꯒꯤ ꯃꯅꯥꯛꯇ ꯁꯍꯥꯕꯥ ꯑꯃꯈꯛ ꯂꯥꯛꯂꯒ ꯍꯪꯂꯝꯃꯤ, "ꯑꯦ ꯎꯝꯃꯨꯜ ꯃꯨꯛꯃꯤꯅꯤꯟ, ꯑꯩꯒꯤ ꯑꯆꯥꯟꯕ ꯃꯔꯨꯞ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯈ꯭ꯋꯥꯏꯗꯒꯤ ꯍꯦꯟꯅ ꯉꯛꯄ ꯊꯧꯗꯣꯛ ꯑꯃꯈꯛꯇ ꯑꯩꯉꯣꯟꯗ ꯍꯥꯏꯕꯤꯌꯨ꯫ ꯃꯍꯥꯛꯅ ꯑꯀꯛꯅꯕꯤ ꯑꯣꯏꯅ, ꯈꯥꯁ ꯑꯣꯏꯅ ꯇꯧꯕ ꯑꯃꯥꯜ ꯑꯃꯈꯛꯇ ꯑꯩꯈꯣꯏꯗ ꯇꯥꯛꯄꯤꯌꯨ꯫" ꯃꯇꯝ ꯑꯗꯨꯗ ꯍꯖꯔꯠ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥꯅ ꯍꯥꯏꯈꯤ, "ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯉꯛꯇꯕ ꯊꯧꯗꯣꯛꯄꯨ ꯀꯔꯤ ꯂꯩꯔꯤꯕꯒꯦ?" ꯑꯗꯨꯒꯤ ꯃꯇꯨꯡꯗ ꯍꯖꯔꯠ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥꯅ ꯍꯥꯏꯈꯤ, ꯅꯣꯡꯃ ꯑꯍꯤꯡ ꯑꯃ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯑꯩꯒꯤ ꯏꯅꯥꯛꯇ ꯂꯦꯡꯕꯤꯔꯛꯑꯝꯃꯤ꯫ ꯑꯃꯁꯨꯡ ꯉꯥꯏꯍꯥꯛꯇꯪ ꯑꯜꯂꯥꯍꯒꯤ ꯔꯁꯨꯜ ꯍꯤꯞꯊꯔꯝꯃꯕ ꯃꯇꯨꯡꯗ, ꯑꯜꯂꯥꯍꯒꯤ ꯑꯆꯥꯟꯕ ꯃꯔꯨꯞ, ꯑꯜꯂꯥꯍꯒꯤ ꯑꯆꯥꯟꯕ ꯅꯕꯤ ꯁꯜꯂꯜꯂꯥꯍꯨ ꯑꯂꯩꯍꯤ ꯋ ꯑꯥꯂꯤꯍꯤ ꯋꯁꯜꯂꯝ ꯑꯩꯒꯤ ꯏꯅꯥꯛꯇꯒꯤ ꯍꯧꯒꯠꯈ꯭ꯔꯦ꯫ ꯑꯗꯨꯒꯤ ꯃꯇꯨꯡꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯋꯖꯨ ꯇꯧꯔꯦ꯫ ꯋꯖꯨ ꯇꯧꯔꯕ ꯃꯇꯨꯡꯗ ꯅꯃꯥꯖꯀꯤꯗꯃꯛꯇ ꯅꯤꯌꯠ ꯂꯧꯔꯒ ꯅꯃꯥꯖꯇ ꯃꯍꯥꯛ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯑꯁꯦ ꯀꯞꯄ ꯍꯧꯈ꯭ꯔꯦ꯫ ꯅꯃꯥꯖꯇ ꯀꯞꯄ ꯍꯧꯈ꯭ꯔꯦ꯫ ꯔꯨꯀꯨꯗ ꯆꯠꯂꯤ, ꯔꯨꯀꯨꯗ ꯀꯞꯄꯤ, ꯁꯖꯗꯥ ꯇꯧꯏ, ꯁꯖꯗꯥꯗ ꯀꯞꯄꯤ꯫ ꯅꯃꯥꯖ ꯂꯣꯏꯔꯕ ꯃꯇꯨꯡꯗ ꯍꯖꯔꯠ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥꯅ ꯍꯥꯏ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯅꯃꯥꯖ ꯂꯣꯏꯔꯛꯑꯕ ꯃꯇꯨꯡꯗ ꯑꯩꯅ ꯍꯪꯒꯠꯆꯩ, "ꯌꯥ ꯔꯁꯨꯂꯜꯂꯥꯍ, ꯅꯍꯥꯛꯀꯤꯗꯃꯛꯇꯗꯤ ꯑꯜꯂꯥꯍ ꯔꯕꯨꯜ ꯑꯥꯂꯃꯤꯟꯅ ꯋꯥꯗꯥ ꯊꯝꯈ꯭ꯔꯕꯅꯤ, ꯅꯍꯥꯛꯀꯤ ꯒꯨꯅꯥ ꯄꯨꯝꯅꯃꯛ ꯀꯣꯛꯊꯣꯛꯈꯤꯕ ꯍꯥꯏꯕꯁꯤ꯫ ꯅꯍꯥꯛꯀꯤꯗꯤ ꯂꯥꯛꯀꯗꯧꯔꯤꯕ ꯒꯨꯅꯥꯁꯨ ꯑꯜꯂꯥꯍꯅ ꯀꯣꯛꯄꯤꯈ꯭ꯔꯕ, ꯍꯧꯈ꯭ꯔꯕ ꯒꯨꯅꯥꯁꯤꯡꯁꯨ ꯑꯜꯂꯥꯍꯅ ꯀꯣꯛꯄꯤꯈ꯭ꯔꯦ ꯍꯥꯏꯕꯁꯤꯒꯤ ꯋꯥꯗꯥ ꯅꯉꯣꯟꯗ ꯄꯤꯅꯕꯤꯈ꯭ꯔꯕꯅꯤ꯫ ꯑꯗꯨꯒꯤ ꯃꯇꯨꯡ ꯐꯥꯎꯕꯗ ꯅꯍꯥꯛꯅ ꯀꯞꯂꯤꯕ ꯑꯁꯤꯒꯤ ꯃꯔꯝ ꯀꯔꯤꯒꯤꯅꯣ?" ꯃꯇꯝ ꯑꯗꯨꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯈꯤ, "ꯑꯦ ꯑꯥꯏꯁꯥ, ꯑꯩ ꯑꯜꯂꯥꯍ ꯇꯥꯂꯥꯕꯨ, ꯑꯜꯂꯥꯍ ꯇꯥꯂꯥꯗ ꯃꯁꯤꯒꯤꯗꯃꯛꯇ ꯑꯩ ꯁꯨꯀꯔ ꯑꯗꯥ ꯇꯧꯕꯤꯔꯅꯨ ꯍꯥꯏꯔꯤꯕ꯭ꯔꯥ? ꯁꯨꯀꯔ ꯑꯗꯥ ꯇꯧꯔꯅꯨ ꯍꯥꯏꯔꯤꯕ꯭ꯔꯥ?" ꯃꯁꯤꯇꯁꯨ ꯅꯠꯇꯦ, ꯑꯇꯣꯞ ꯑꯇꯣꯞꯄ ꯔꯤꯋꯥꯌꯠꯇ ꯁꯍꯥꯕꯥ ꯀꯌꯥꯃꯔꯨꯝꯅ ꯑꯜꯂꯥꯍꯒꯤ ꯅꯕꯤꯗ ꯍꯥꯏꯈꯤ꯫ ꯔꯤꯋꯥꯌꯠ ꯑꯃꯗꯁꯨ ꯂꯥꯛꯏ, ꯀꯔꯤꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯅꯃꯥꯖꯀꯤ ꯍꯥꯂꯠꯇ ꯂꯦꯞꯄ ꯃꯔꯝꯗꯒꯤ ꯔꯁꯨꯂꯨꯜꯂꯥꯍꯒꯤ ꯃꯈꯣꯡ ꯃꯨꯕꯥꯔꯛꯄꯨ ꯄꯣꯝꯈꯠꯂꯛꯑꯝꯃꯦꯕ, ꯂꯦꯞꯄ ꯃꯔꯝꯗꯒꯤ꯫ ꯃꯁꯤꯈꯛꯀꯤ ꯃꯔꯝꯗꯒꯤꯅꯤ꯫ ꯑꯜꯂꯥꯍ ꯔꯕꯨꯜ ꯑꯥꯂꯃꯤꯟꯅ ꯀꯨꯔꯥꯟ ꯄꯥꯛꯀꯤ ꯃꯅꯨꯡꯗ ꯍꯥꯏꯗꯣꯛꯄꯤꯔꯤꯕ, "ꯅꯈꯣꯏ ꯁꯕꯔ ꯑꯃꯁꯨꯡ ꯅꯃꯥꯖꯇꯒꯤ ꯃꯇꯦꯡ ꯂꯧ" ꯍꯥꯏꯕꯁꯤ꯫ ꯁꯕꯔ ꯑꯃꯁꯨꯡ ꯅꯃꯥꯖꯇꯒꯤ ꯃꯇꯦꯡ ꯂꯧ꯫ ꯑꯩꯒꯤ ꯅꯃꯥꯖꯁꯤꯅ ꯆꯨꯝꯈꯤꯕ ꯑꯣꯏꯕ ꯇꯥꯔꯕꯗꯤ, ꯇꯨꯡꯗ ꯂꯥꯛꯀꯗꯧꯔꯤꯕ ꯑꯩꯒꯤ ꯂꯥꯛꯀꯗꯧꯔꯤꯕ ꯑꯃꯥꯜ ꯈꯨꯗꯤꯡꯃꯛ ꯂꯣꯏꯅ ꯃꯥꯏ ꯄꯥꯛꯀꯅꯦꯕ꯫ ꯀꯩꯒꯨꯝꯕ ꯑꯩꯒꯤ ꯅꯃꯥꯖꯁꯤꯗ ꯃꯥꯏꯊꯤꯔꯦ, ꯑꯗꯨ ꯑꯣꯏꯕ ꯇꯥꯔꯕꯗꯤ ꯂꯥꯛꯀꯗꯧꯔꯤꯕ ꯑꯩꯒꯤ ꯑꯃꯥꯜ ꯈꯨꯗꯤꯡꯃꯛ ꯂꯣꯏꯅꯃꯛꯀꯤ ꯂꯣꯏꯅꯃꯛ ꯃꯥꯏꯊꯤꯕ ꯑꯣꯏꯒꯅꯦꯕ꯫ ꯅꯃꯥꯖ ꯁꯣꯟꯗꯕ ꯃꯤꯁꯛ ꯑꯃꯗ ꯑꯜꯂꯥꯍ ꯔꯕꯨꯜ ꯑꯥꯂꯃꯤꯟꯅ ꯍꯌꯦꯡ ꯃꯍꯥꯛꯀꯤ ꯀꯕꯔꯗ ꯑꯗꯨꯒꯨꯝꯂꯕ ꯂꯤꯟ ꯑꯃ ꯊꯥꯖꯤꯟꯒꯅꯦꯕ꯫ ꯍꯥꯏꯔꯤꯕ ꯂꯤꯟ ꯑꯗꯨꯒꯤ ꯃꯄꯥꯡꯒꯜꯗꯤ ꯀꯌꯥꯒꯤ ꯃꯇꯤꯛ ꯑꯣꯏꯒꯅꯤ ꯍꯥꯏꯕ ꯃꯇꯝꯗ, ꯀꯔꯤꯒꯨꯝꯕ ꯃꯥꯒꯤ ꯃꯍꯨ ꯑꯁꯤꯅ ꯗꯨꯅꯤꯌꯥꯗ ꯑꯃꯨꯛꯈꯛꯇꯪ ꯀꯥꯝꯊꯔꯛꯄ ꯑꯣꯏꯕ ꯇꯥꯔꯕ, ꯗꯨꯅꯤꯌꯥ ꯃꯁꯥ ꯄꯨꯝꯕꯁꯤꯗ ꯍꯧꯔꯤꯕ ꯎꯅꯥ ꯋꯥꯅꯥ ꯈꯨꯗꯤꯡꯃꯛꯁꯤꯡꯁꯦ ꯂꯣꯏꯅ ꯖꯦꯍꯔꯤꯂꯥ ꯑꯣꯏꯒꯅꯦꯕ꯫ ꯏꯟꯁꯥꯟ ꯃꯤꯑꯣꯏꯕ ꯑꯃ ꯐꯥꯎꯕ ꯍꯤꯡꯉꯣꯏꯕ꯫ ꯍꯥꯏꯔꯤꯕ ꯑꯗꯨꯒꯨꯝꯂꯕ ꯅꯃꯥꯖꯤ, ꯕꯦꯅꯃꯥꯖꯤ ꯑꯗꯨꯒꯤ ꯃꯤꯁꯛ ꯑꯗꯨꯗ ꯊꯥꯖꯤꯟꯒꯅꯦꯕ꯫ ꯃꯁꯤꯇꯁꯨ ꯅꯠꯇꯦ, ꯅꯃꯥꯖ ꯁꯣꯟꯗꯕ ꯃꯤꯁꯛ ꯑꯃꯒꯤ ꯃꯊꯛꯇ ꯑꯜꯂꯥꯍ ꯔꯕꯨꯜ ꯑꯥꯂꯃꯤꯟꯅ ꯗꯨꯅꯤꯌꯥꯗꯒꯤ ꯍꯧꯅ ꯃꯍꯥꯛꯉꯣꯟꯗ ꯄꯤꯒꯗꯧꯔꯤꯕꯁꯤ ꯑꯖꯥꯕꯁꯤꯗꯤ ꯀꯔꯤ ꯀꯔꯤꯅꯣ? ꯃꯍꯥꯛꯀꯤ ꯃꯣꯠꯀꯤ ꯃꯇꯝꯗ ꯌꯥꯝꯅ ꯋꯥꯅ ꯁꯤꯒꯅꯤ, ꯌꯥꯝꯅ ꯆꯣꯞꯅ ꯁꯤꯒꯅꯤ, ꯌꯥꯝꯅ ꯋꯥꯅ ꯁꯤꯒꯅꯤ, ꯌꯥꯝꯅ ꯆꯣꯞꯅ ꯁꯤꯒꯅꯤ꯫ ꯃꯣꯠꯀꯤ ꯃꯇꯝꯗ ꯃꯍꯥꯛ ꯏꯁꯤꯡ ꯑꯗꯨꯛꯇꯪ ꯌꯥꯝꯅ ꯈꯧꯔꯥꯡꯅ ꯁꯤꯒꯅꯤ, ꯑꯔꯥꯝ ꯈꯧꯔꯥꯡꯅ ꯁꯤꯒꯅꯤ꯫ ꯀꯌꯥꯒꯤ ꯃꯇꯤꯛ ꯏꯁꯤꯡ ꯈꯧꯔꯥꯡꯒꯅꯤ ꯍꯥꯏꯕ ꯃꯇꯝꯗ, ꯀꯔꯤꯒꯨꯝꯕ ꯁꯃꯟꯗꯔꯒꯤ ꯏꯁꯤꯡ ꯑꯁꯤ ꯃꯍꯥꯛꯅ ꯊꯛꯄ ꯑꯣꯏꯕ ꯇꯥꯔꯕꯁꯨ, ꯃꯍꯥꯛꯀꯤ ꯑꯔꯥꯝ ꯈꯧꯔꯥꯡꯕ ꯑꯗꯨ ꯀꯩꯗꯧꯅꯨꯡꯗ ꯀꯣꯛ꯫ ꯑꯗꯨꯒ ꯑꯜꯂꯥꯍ ꯔꯕꯨꯜ ꯑꯥꯂꯃꯤꯟꯅ ꯃꯍꯥꯛꯀꯤ ꯃꯄꯨꯟꯁꯤꯗ, ꯃꯍꯥꯛꯀꯤ ꯄꯨꯟꯁꯤ ꯑꯗꯨꯗ ꯔꯍꯃꯠ ꯍꯥꯏꯕ ꯔꯍꯃꯠ ꯑꯁꯤ ꯄꯤꯅꯕꯤꯔꯔꯣꯏ꯫ ꯑꯃꯁꯨꯡ ꯑꯐꯕ ꯃꯤꯑꯣꯏꯁꯤꯡꯒꯤ ꯒꯨꯟ ꯑꯃꯃꯝ ꯏꯟꯁꯥꯟ ꯃꯤꯑꯣꯏꯕꯗ ꯆꯦꯟꯕ ꯂꯩꯗꯅ, ꯍꯥꯏꯔꯤꯕ ꯑꯗꯨꯒꯤ ꯑꯐꯕ ꯑꯗꯨꯁꯨ ꯑꯜꯂꯥꯍ ꯔꯕꯨꯜ ꯑꯥꯂꯃꯤꯟꯅ ꯃꯍꯥꯛꯉꯣꯟꯗ ꯍꯥꯞꯆꯤꯜꯂꯔꯣꯏꯕ꯫ ꯕꯦꯅꯃꯥꯖꯤ ꯑꯗꯨꯒꯤ ꯃꯊꯛꯇ, ꯅꯃꯥꯖ ꯁꯣꯟꯗꯕ ꯑꯗꯨꯒꯤ ꯃꯊꯛꯇ꯫ ꯃꯁꯤꯅꯤ ꯑꯜꯂꯥꯍ ꯔꯕꯨꯜ ꯑꯥꯂꯃꯤꯟꯅ ꯀꯌꯥꯒꯤ ꯃꯇꯤꯛ ꯀꯨꯔꯥꯟꯒꯤ ꯃꯐꯝ ꯀꯌꯥ ꯀꯌꯥꯗ ꯑꯜꯂꯥꯍ ꯔꯕꯨꯜ ꯑꯥꯂꯃꯤꯟꯅ ꯅꯃꯥꯖ ꯑꯁꯤꯒꯤꯗꯃꯛꯇ ꯖꯤꯀꯔ ꯇꯧꯈ꯭ꯔꯕꯅꯦꯕ꯫ ꯅꯃꯥꯖ ꯑꯁꯤꯒꯤꯗꯃꯛꯇ ꯖꯤꯀꯔ ꯇꯧꯈ꯭ꯔꯕꯅꯤ꯫ ꯑꯩꯒꯤ ꯅꯃꯥꯖ ꯑꯁꯤꯅ ꯆꯨꯝꯈꯤꯗ꯭ꯔꯦ, ꯍꯌꯦꯡ ꯀꯌꯥꯃꯠꯀꯤ ꯅꯨꯃꯤꯠꯇ ꯑꯩꯒꯤ ꯑꯃꯥꯜ ꯑꯃꯐꯥꯎ ꯆꯨꯝꯃꯔꯣꯏ꯫ ꯅꯃꯥꯖ ꯑꯁꯤꯅ ꯃꯥꯏ ꯄꯥꯛꯈꯤꯕ ꯑꯣꯏꯕ ꯇꯥꯔꯕꯗꯤ ꯂꯥꯛꯀꯗꯧꯔꯤꯕ ꯃꯟꯖꯤꯜ ꯈꯨꯗꯤꯡꯃꯛꯇ ꯑꯩꯒꯤ ꯃꯥꯏ ꯄꯥꯛꯀꯅꯦꯕ꯫ ꯍꯌꯦꯡ ꯀꯌꯥꯃꯠꯀꯤ ꯅꯨꯃꯤꯠꯇ ꯑꯗꯨꯒꯨꯝꯂꯕ ꯃꯤꯑꯣꯏ ꯈꯔ ꯐꯔꯤꯁꯇꯥꯁꯤꯡꯅ ꯇꯨꯡꯂꯣꯝꯗꯒꯤ ꯍꯣꯏꯔꯒ ꯂꯥꯛꯀꯅꯦꯕ꯫ ꯃꯈꯣꯏꯁꯤꯡ ꯑꯗꯨꯅ ꯍꯪꯒꯅꯤ ꯀꯔꯤꯅ, "ꯅꯈꯣꯏ ꯀꯔꯤ ꯃꯔꯝꯒꯤ ꯖꯍꯟꯅꯝ ꯑꯗꯨꯗ ꯆꯠꯂꯤꯕꯅꯣ?" ꯃꯇꯝ ꯑꯗꯨꯗ ꯃꯈꯣꯏꯅ ꯈꯨꯝꯃꯛꯀꯅꯤ, "ꯑꯩꯈꯣꯏ ꯗꯨꯅꯤꯌꯥꯗ ꯂꯩꯔꯤꯉꯩ ꯃꯇꯝꯗ ꯑꯩꯈꯣꯏ ꯅꯃꯥꯖ ꯁꯣꯜꯂꯛꯇꯦ꯫ ꯅꯃꯥꯖ ꯁꯣꯜꯂꯛꯇꯦ, ꯑꯗꯨꯒꯤ ꯃꯔꯝꯗꯒꯤ ꯑꯩꯈꯣꯏ ꯖꯍꯟꯅꯝꯗ ꯑꯜꯂꯥꯍꯅ ꯊꯥꯊꯕꯤꯔꯤꯕꯅꯤ꯫" ꯃꯁꯤꯅꯤ ꯕꯦꯅꯃꯥꯖꯤꯁꯤꯡꯒꯤ ꯑꯖꯥꯕ꯫ ꯃꯁꯤꯇꯁꯨ ꯅꯠꯇꯦ, ꯑꯇꯣꯞꯄ ꯃꯐꯝ ꯀꯌꯥ ꯀꯌꯥ ꯃꯔꯣꯝꯗ ꯃꯁꯤꯒꯤ ꯋꯥꯏꯗ ꯀꯌꯥ ꯃꯔꯣꯝ ꯂꯥꯛꯏ꯫ ꯑꯜꯂꯥꯍ ꯔꯕꯨꯜ ꯑꯥꯂꯃꯤꯟꯅ ꯑꯩꯈꯣꯏ ꯈꯨꯗꯤꯡꯃꯛꯄꯨ ꯑꯩꯈꯣꯏꯅ ꯂꯩꯔꯤꯉꯩ ꯃꯇꯝ ꯑꯁꯤꯗ ꯃꯍꯥꯛꯀꯤ ꯑꯐꯕ ꯑꯃꯥꯜ ꯇꯧꯍꯧꯅꯕ ꯍꯣꯠꯅꯁꯦꯕ꯫ ꯑꯩꯈꯣꯏꯗꯤ ꯉꯁꯤ ꯀꯔꯤ ꯇꯧꯕ? ꯑꯖꯥꯟꯒꯤ ꯈꯣꯟꯖꯦꯜ ꯇꯥꯔꯕ ꯃꯇꯨꯡꯗ ꯃꯁꯖꯤꯗꯀꯤ ꯊꯣꯡꯒꯥꯟ ꯁꯝꯅ ꯁꯝꯅ ꯃꯁꯖꯤꯗꯄꯨ ꯊꯥꯗꯣꯛꯑꯝꯃꯒ ꯑꯩꯒꯤ ꯊꯕꯛꯇꯨꯅ ꯍꯦꯜꯂꯦ ꯍꯥꯏꯗꯨꯅ ꯆꯠꯂꯤꯕꯅꯦꯕ꯫ ꯃꯁꯤꯅꯤ ꯑꯩꯒꯤ ꯏꯃꯥꯟ, ꯑꯩꯒꯤ ꯏꯃꯥꯟꯁꯤ ꯃꯁꯤꯔꯥ? ꯉꯁꯤ ꯑꯩꯈꯣꯏ ꯑꯩꯈꯣꯏꯒꯤ ꯊꯃꯣꯏꯗ ꯑꯐꯕ ꯊꯕꯛ ꯑꯃ ꯇꯧꯅꯤꯡꯕꯒꯤ ꯑꯄꯥꯝꯕ ꯄꯣꯛꯇ꯭ꯔꯤꯕ ꯃꯔꯝ ꯀꯔꯤꯒꯤꯅꯣ? ꯑꯄꯥꯝꯕ ꯄꯣꯛꯇꯕꯒꯤ ꯃꯔꯝ ꯀꯔꯤꯒꯤꯅꯣ? ꯑꯩꯈꯣꯏꯒꯤ ꯒꯨꯅꯥ ꯑꯁꯦ ꯍꯦꯟꯃꯟꯈ꯭ꯔꯦꯕ꯫ ꯑꯩꯈꯣꯏꯅ ꯂꯪꯖꯔꯤꯕ ꯒꯨꯅꯥꯁꯤꯡ ꯑꯁꯦ ꯍꯦꯟꯃꯟꯈ꯭ꯔꯦꯕ꯫ ꯃꯁꯤꯒꯤ ꯃꯔꯝꯗꯒꯤ ꯑꯩꯈꯣꯏꯗ ꯑꯐꯕ, ꯑꯆꯨꯝꯕ ꯍꯥꯏꯕ ꯑꯁꯦ ꯀꯔꯤꯒꯨꯝꯕ ꯑꯃ ꯐꯥꯎꯕ ꯇꯧꯅꯤꯡꯕ ꯉꯝꯕꯒꯤ, ꯇꯧꯅꯤꯡꯕꯒꯤ ꯑꯄꯥꯝꯕ ꯄꯣꯛꯇꯕꯅꯦꯕ꯫ ꯅꯣꯡꯃ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯁꯍꯥꯕꯥ ꯑꯃꯈꯛ ꯂꯥꯛꯏ, ꯀꯅꯥꯒꯨꯝꯕ ꯑꯃꯒꯤ ꯁꯤꯀꯥꯌꯠ ꯄꯨꯔꯒ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯍꯥꯏ, "ꯌꯥ ꯔꯁꯨꯂꯜꯂꯥꯍ, ꯍꯥꯏꯔꯤꯕ ꯐꯨꯂꯥꯅ ꯃꯤꯁꯛ ꯑꯗꯨ ꯃꯍꯥꯛ ꯅꯃꯥꯖꯇꯤ ꯁꯣꯜꯂꯤ, ꯇꯧꯕꯇꯕꯨ ꯃꯍꯥꯛ ꯑꯍꯤꯡꯗꯗꯤ ꯍꯨꯔꯥꯟꯕ ꯆꯠꯂꯤ꯫" ꯃꯇꯝ ꯑꯗꯨꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯈꯤ, "ꯃꯍꯥꯛꯅ ꯁꯣꯜꯂꯤꯕ ꯅꯃꯥꯖ ꯑꯗꯨꯅ ꯃꯍꯥꯛꯅ ꯍꯨꯔꯥꯜꯂꯤꯕ ꯑꯗꯨ ꯅꯣꯡꯃ ꯅꯠꯇ꯭ꯔꯒ ꯅꯣꯡꯃꯗꯤ ꯊꯤꯡꯉꯛꯀꯅꯤ꯫" ꯑꯩꯈꯣꯏꯗꯤ ꯉꯁꯤ ꯄꯨꯡ 24 ꯆꯤꯟ ꯊꯤꯔꯒꯅꯦꯕ ꯂꯩꯔꯤꯕ꯫ ꯄꯨꯡ 24 ꯍꯨꯔꯥꯟ ꯆꯤꯟꯊꯤ ꯇꯧꯔꯒ ꯂꯩꯔꯤꯕꯅꯦꯕ꯫ ꯑꯗꯨꯒꯤ ꯃꯇꯨꯡꯗꯁꯨ ꯑꯩꯈꯣꯏꯅ ꯅꯃꯥꯖ ꯊꯥꯗꯣꯛꯏꯕꯅꯦꯕ꯫ ꯑꯗꯨ ꯑꯣꯏꯕ ꯇꯥꯔꯒꯗꯤ ꯀꯔꯤ ꯑꯐꯕꯒꯤ ꯃꯆꯦꯠꯁꯦ ꯀꯔꯤꯒꯨꯝꯕ ꯑꯃ ꯐꯥꯎꯕ ꯑꯩꯈꯣꯏꯅ ꯇꯧꯅꯤꯡꯕ ꯑꯄꯥꯝꯕ ꯄꯣꯛꯑꯔꯣꯏ꯫ ꯅꯃꯥꯖꯁꯨ ꯁꯣꯟꯗ꯭ꯔꯕ, ꯄꯨꯡ 24 ꯒꯨꯅꯥꯗꯨꯁꯨ ꯂꯨꯞꯄꯒ ꯂꯩꯔꯕ, ꯃꯁꯤꯇꯁꯨ ꯅꯠꯇꯅ ꯑꯇꯣꯞꯄ ꯑꯜꯂꯥꯍꯒꯤ ꯑꯍꯀꯥꯝ ꯈꯨꯗꯤꯡꯃꯛꯄꯨ ꯇꯨꯡꯑꯣꯏꯅꯔꯒ ꯂꯩꯔꯕ, ꯑꯗꯨ ꯑꯣꯏꯕ ꯇꯥꯔꯒꯗꯤ ꯑꯩꯈꯣꯏꯅ ꯀꯔꯤ ꯑꯆꯨꯝꯕ ꯀꯔꯤ ꯇꯧꯅꯤꯡꯕ ꯑꯄꯥꯝꯕ ꯄꯣꯛꯀꯅꯤ?